Manipuri wari pambi senena pumna maputaram noksari wari masa mataminarasi wari masa sigi mamingna khungai laikai hanbami haibasini taminarasi mafam ado hek yaurakpada mohen masa pumba swai lauki amuktang sattuna yengngingbagi akanba lising amada lakhibani mapukning mawol laitade tonglakliba gari do kudakta khamhallaga kumthahowi lambi gi nak yet koina yeng wakhal phumbangna makong tapna thangi matam gi khongchatka iroinana fanayamna onthoklamle yum kai mayam ama krik inana sajinduna mahausa gi fibam pumon olamle adubu mohen gi thamoidadi thoidokpa ahongba pokte matam kuina thadorkraba poknafam laibaki mahawado nahunana amuk phanglakpagum mapukning nungonana langtaknaba faurai laitafam khangde khara chatkhallaga lambi gi khapangna yengthorappada leibung mathakta hauriba pak saurba ahal oiraba khongnang pambi gi makhongduda lairiba mahadeva gi laisang masado urubaga magi thamoi langtaknaba helai khongkap launa kanduna laisang do yaubaga chap lepi mikup khara tuminna leirambadagi tapna sangsinduna laimangduda kurukuda kunduna mahadeva ibungobu kurumbadagi hikna kapthorai karigi su kapningloi isak piklingaidagi thago najaduna lakiba poknafam makungangni mahadevagi laisang sisu magi mapubokna lingkhalambani matamduda makhoi yumtagi oina sayolgi ningthokaba numit khuding sithadana puja tauramni akhanaba numitsinda khunjasing hauna lai khurumnarami kola saramni harau kumai kaya pangthoklamni laisang asigi mamangda matam amadadi mapuboki maming thaba signboard macha ama thelambani thelamdre ngasidi madugi mahut ngasidi sarbajanin siba mandir haina silamle laisangi leibung macha duda leplaga maikai fangna yenglubada makharomda leiriba makoigi hana leiramba yum ingkhol ado sangsang urai anauba yum mayamna mamangaigi saktam mangankhrabasu makoina leiringai matam adugi pukri dumadi haujiksu punjilamdri aduga pukri mapanduda hauriba hanegi hainau amadi boroi pambi animaksu hujik fauba lengdana leplamlibadusu ui mapukning nungsirai mathamoida khanghaudana khangamdaba maichak ama faurai mikuptuda ningsinglai magi haukhiba thodok wathok kayagi wari chabun sing ibungo mohen nangna yumpham ingkhol yonthokani tauribasidi khuradi onthokna yaningdabani asuk changkhona tariba ikhoi leiraksida lol leitinadaba mitop yansilakba haibase tungda kaya afaba oidau mandebo mohena khurana habiribase asumba ngaktani ai isamakna fawba pamjadabani madugi sumathakta ingkholase ipa ipugi senglaba khubamni adubu khura aigi ngasi nangliba dasasida aingonda atai atopa karidi pambai leidi makhoi ani konaduna kapminakhi khura aduna mapukning nungsina haiki adadar imungi phibam ase yaureko ngasi nang khurana khajiktang sel thum paiba mi oiramlabadi khanglamgadabani adubu senjau pairiba kuber mani hoina tungi wa khajiktang khalamlabadi karisu waroidabani nang khuradi numit kayani budi hingkhini adubu aihakna khangba amadi leire nongmadi khungangsida aikoi leiba ngamlakoidawri adungai khuraduna haikhibo haisingdo ngasidi chapchana thoklamle makhoigi horukpham khungangduda maiteigini haiba imung amatasu leitre mohengi mapa pokpa mapubok janmejoi miyamna adadar hairaga hena khangnakhi adadar haibadi haujikangi collector ga haifet manaba jani laucha kayagi mapu oiduna ningthogum palami sahigi puja pali kumai fiong walamde punamakto mohenbu pokpa mapa haktakta loina maktumki mohengi mapabungdo makut chawba nupaga oibani matamduda kanna haurakhiba noksal ihau haibaduda pukning lupsilubadagini toina phadok tabagi thodok chenarubana laijaramba lanthum pumnamak loisinkiduna masagi yumpham ingkhol dutamak ngaheuki mohena mistri suduna yamna wana sangsar poringai tangkaktudani mapabung sidokhiba
ꯃꯄꯥꯕꯨꯡ ꯂꯩꯈꯤꯗꯕꯗꯒꯤ ꯁꯣꯔꯥꯠ ꯀꯔꯃꯒꯤ ꯀꯣꯛꯆꯥꯎꯕꯤ ꯀꯥꯔꯤꯕ ꯆꯩꯔꯛꯇꯨꯗꯅꯤ ꯃꯥꯒꯤ ꯅꯨꯄꯤꯗꯣ ꯈꯪꯍꯧꯗꯅ ꯀꯟꯅ ꯂꯥꯏꯀꯟꯅꯗꯨꯅ ꯍꯣꯁꯄꯤꯇꯥꯜꯗ ꯄꯨꯈꯠꯈꯤꯕꯗꯣ꯫ ꯃꯗꯨꯗꯒꯤ ꯑꯆꯧꯕ ꯍꯣꯁꯄꯤꯇꯥꯜꯗ ꯑꯃꯨꯛ ꯊꯥꯒꯠꯈꯤꯕꯗꯗꯤ ꯑꯉꯥꯡ ꯈꯥꯎꯗ ꯑꯆꯧꯕ ꯑꯣꯄꯔꯦꯁꯟ ꯑꯃ ꯇꯧꯗꯕ ꯌꯥꯔꯔꯣꯏ, ꯂꯨꯄꯥ 50,000ꯃꯨꯛ ꯆꯪꯒꯅꯤ ꯍꯥꯏꯔꯛꯈꯤ꯫ ꯅꯣꯡꯃꯒꯤ ꯂꯨꯄꯥ 50 ꯇꯥꯟꯕꯗ ꯋꯥꯅ ꯊꯣꯛꯂꯤꯕ ꯃꯣꯍꯦꯟꯗꯗꯤ ꯂꯨꯄꯥ 50,000ꯒꯤ ꯋꯥ ꯇꯥꯕꯗ ꯀꯣꯛꯊꯛꯇ ꯑꯀꯟꯕ ꯅꯣꯡ ꯈꯥꯛꯊꯔꯛꯈꯤꯕꯒꯨꯝꯅ ꯊꯣꯛꯈꯤ꯫ ꯃꯣꯍꯦꯟ ꯉꯁꯤꯁꯨ ꯀꯥꯎꯗ꯭ꯔꯤ ꯁꯦꯜꯒꯤꯗꯃꯛꯇ ꯃꯥꯅ ꯑꯃꯗꯁꯨ ꯀꯣꯏꯉꯥꯎ ꯉꯥꯎꯅ ꯆꯦꯟꯈꯤꯕꯗꯣ꯫ ꯈꯜꯂꯨꯔꯒ ꯍꯧꯖꯤꯛꯁꯨ ꯇꯨꯖꯨꯡꯕ ꯐꯥꯎꯏ꯫ ꯈꯨꯡꯒꯪꯁꯤꯒꯤ ꯁꯦꯟꯖꯥꯎ ꯄꯥꯏꯕꯅꯤ ꯍꯥꯏꯅ ꯂꯩꯔꯤꯕ ꯂꯥꯏꯁ꯭ꯔꯝ ꯀꯨꯕꯦꯔ ꯃꯅꯤꯍꯣꯏꯗ ꯍꯥꯏꯖꯔꯨꯕꯗ ꯊꯧꯁꯥꯕꯤꯈꯤꯗꯦ꯫ ꯏꯪꯈꯣꯜꯁꯦ ꯕꯟꯗꯥꯟ ꯅꯠꯇ꯭ꯔꯒ ꯌꯣꯟꯒꯦ ꯂꯧꯕꯤꯌꯨ ꯍꯥꯏꯖꯈꯤꯕꯗꯅ ꯃꯃꯜ ꯇꯪꯈꯥꯏ ꯑꯃꯗꯒꯤ ꯍꯦꯟꯅ ꯄꯤꯅꯤꯡꯈꯤꯗꯦ꯫ ꯌꯨꯝꯐꯝ ꯏꯪꯈꯣꯜ ꯌꯣꯟꯕꯒꯤ ꯋꯥꯐꯝꯗꯣ ꯃꯥꯒꯤ ꯅꯨꯄꯤꯅꯗꯤ ꯁꯨꯛꯌꯥ ꯌꯥꯖꯈꯤꯗꯕꯅꯤ꯫ ꯑꯗꯨꯕꯨ ꯃꯣꯍꯦꯟꯒꯤꯗꯤ ꯃꯥꯒꯤꯅꯤ ꯍꯥꯏꯕꯗ ꯑꯃꯠꯇ ꯉꯥꯏꯔꯕ ꯅꯨꯄꯤꯒꯤ ꯈꯥꯡꯉꯝꯗ꯭ꯔꯕ ꯑꯅꯥ ꯈꯥꯡꯕꯒꯤ ꯍꯦꯗꯣꯅꯍꯦ ꯃꯤꯀꯞ ꯇꯥꯕ ꯀꯥꯟꯗ ꯈꯥꯡꯗꯨꯅ ꯂꯩꯕ ꯉꯝꯈꯤꯗꯦ꯫ ꯃꯥꯒꯤ ꯅꯨꯄꯤꯒꯤ ꯊꯋꯥꯏꯒꯤ ꯃꯃꯜꯗꯒꯤ ꯌꯨꯝꯐꯝ ꯏꯪꯈꯣꯜꯅ ꯍꯦꯜꯂꯤ ꯍꯥꯏꯅ ꯈꯟꯕ ꯉꯝꯈꯤꯗꯦ꯫ ꯑꯀꯣꯟꯕꯗꯗꯤ ꯁꯤꯂꯦꯠꯇꯒꯤ ꯅꯧꯅ ꯂꯥꯛꯄ ꯃꯖꯨꯝꯗꯥꯔ ꯕꯥꯕꯨꯗ ꯌꯨꯝꯐꯝ ꯏꯪꯈꯣꯜꯗꯣ ꯌꯣꯟꯕ ꯇꯥꯈꯤ꯫ ꯃꯥꯅ ꯑꯍꯥꯟꯕꯗꯗꯤ ꯈꯨꯡꯒꯪ ꯈꯨꯟꯖꯥꯁꯤꯡꯒꯤ ꯃꯇꯥꯡꯗꯗꯤ ꯈꯟꯊꯈꯤꯗꯕꯗꯤ ꯅꯠꯇꯦ꯫ ꯑꯗꯨꯕꯨ ꯕꯪꯒ꯭ꯂꯥꯗꯦꯁꯇꯒꯤ ꯂꯨꯄꯥ ꯀꯣꯛꯊꯣꯡ ꯑꯃ ꯄꯨꯗꯨꯅ ꯂꯥꯛꯄ ꯃꯖꯨꯝꯗꯥꯔ ꯕꯥꯕꯨꯅ ꯃꯥꯕꯨ ꯑꯁꯨꯝꯅ ꯊꯦꯝꯈꯤ, "ꯃꯣꯍꯦꯟ ꯕꯥꯕꯨ, ꯈꯨꯟꯖꯥꯁꯤꯡꯒꯤꯗꯃꯛꯇꯗꯤ ꯊꯣꯏꯅ ꯈꯜꯂꯨꯕ ꯀꯥꯟꯅꯗꯦ꯫ ꯑꯗꯣꯝꯒꯤ ꯆꯤꯔꯕ ꯇꯥꯟꯖꯥꯁꯤꯗ ꯑꯩꯍꯥꯛꯅ ꯉꯝꯖꯕ ꯃꯇꯦꯡ ꯄꯥꯡꯖꯒꯦ꯫ ꯑꯗꯣꯝꯅ ꯍꯧꯖꯤꯛ ꯃꯊꯧ ꯇꯥꯔꯤꯕꯁꯦ ꯁꯦꯜꯅꯤ, ꯑꯗꯨꯒ ꯑꯩꯒꯤꯅ ꯏꯁꯥꯒꯤ ꯌꯨꯝꯐꯝ ꯏꯪꯈꯣꯜ ꯃꯆꯥ ꯑꯃ꯫ ꯆꯠꯂꯤꯕ ꯃꯃꯜꯁꯤꯗꯒꯤ ꯁꯔꯨꯛ ꯑꯃ ꯍꯦꯟꯅ ꯄꯤꯌꯨ ꯍꯥꯏꯔꯕꯁꯨ ꯄꯤꯖꯔꯒꯦ, ꯃꯈꯥ ꯇꯥꯕꯗꯤ ꯑꯗꯣꯝꯅ ꯈꯔ ꯊꯨꯅ ꯂꯦꯞꯄꯤꯔꯣ"꯫ ꯃꯖꯨꯝꯗꯥꯔ ꯕꯥꯕꯨꯅ ꯍꯥꯏꯔꯝꯈꯤꯕ ꯋꯥꯐꯝꯁꯤꯡꯗꯣ ꯃꯣꯍꯦꯟꯅ ꯇꯔꯥꯏ ꯇꯔꯥꯏꯅ ꯍꯦꯛꯇ ꯂꯧꯈꯤꯕꯗꯤ ꯅꯠꯇꯦ꯫ ꯑꯗꯨꯕꯨ ꯈꯨꯟꯖꯥꯁꯤꯡꯅ ꯃꯥꯒꯤꯗꯃꯛꯇ ꯀꯔꯤꯃꯠꯇ ꯈꯟꯕꯤꯗ꯭ꯔꯒ ꯆꯩꯊꯦꯡ ꯐꯪꯂꯤꯕ ꯃꯥꯅꯗꯤ ꯃꯈꯣꯏꯒꯤꯗꯃꯛꯇ ꯀꯔꯤ ꯑꯃꯨꯛ ꯈꯜꯂꯨꯈꯤꯒꯅꯤ? ꯃꯈꯣꯏꯒꯤ ꯄꯥꯎꯇꯥꯛꯇꯤ "ꯅꯄꯥꯕꯨꯡꯒꯤ ꯁꯣꯔꯥꯠ ꯆꯥꯎꯅ ꯁꯣꯜꯂꯨ, ꯄꯥꯂꯥ ꯃꯁꯤꯡ ꯌꯥꯝꯍꯜꯂꯨ, ꯀꯨꯝꯃꯩ ꯅꯨꯡꯉꯥꯏꯍꯜꯂꯨ" ꯁꯤꯅꯤ꯫ ꯍꯥꯏꯔꯤꯕꯁꯤꯡ ꯑꯗꯨꯇꯅꯤ꯫ ꯃꯥꯒꯤ ꯑꯋꯥꯕ ꯈꯪꯕꯤꯕꯗꯤ ꯀꯅꯥꯁꯨ ꯌꯥꯎꯈꯤꯗꯦ꯫ ꯃꯣꯍꯦꯟꯅ ꯈꯨꯜ ꯑꯁꯤꯗꯩ ꯍꯣꯡꯈꯤꯕ ꯅꯨꯃꯤꯠꯇꯨꯗꯒꯤ ꯍꯧꯅ ꯈꯨꯜ ꯂꯥꯏꯔꯦꯝꯕꯤ ꯏꯃꯥꯗꯣ ꯈꯣꯟꯖꯦꯜ ꯊꯣꯛꯅ ꯇꯦꯡꯊꯥꯕ ꯍꯧꯈꯤꯕꯔꯥ? ꯃꯣꯍꯦꯟꯅ ꯍꯧꯗꯣꯛꯂꯝꯕ ꯊꯧꯔꯝ ꯑꯗꯣ ꯏꯀꯨꯏ ꯀꯨꯏꯗꯅ ꯃꯥꯒꯨꯝꯅ ꯗꯁꯥ ꯅꯪꯂꯕ ꯈꯨꯟꯖꯥ ꯈꯔꯅꯁꯨ ꯆꯠꯊꯅꯔꯛꯈꯤ꯫ ꯃꯗꯨꯒꯤ ꯃꯇꯨꯡ ꯇꯥꯕꯗꯗꯤ ꯈꯨꯡꯒꯪ ꯑꯁꯦ ꯀꯥꯏꯕ ꯍꯧꯔꯛꯈꯤ꯫ ꯋꯥꯈꯜꯂꯣꯟ ꯃꯥꯟꯅꯔꯛꯇ꯭ꯔꯕ ꯈꯨꯠꯄꯨꯁꯤꯡꯅ ꯈꯨꯜ ꯑꯅꯤ ꯈꯥꯏꯗꯣꯛꯅꯗꯨꯅ ꯅꯄꯥꯛ ꯇꯥꯅꯕ ꯍꯧꯈꯤ꯫ ꯂꯩꯃꯤꯟꯅꯕ ꯅꯨꯡꯉꯥꯏꯅꯔꯛꯇꯕꯗꯒꯤ ꯃꯤꯇꯣꯞ ꯃꯤꯌꯥꯟꯆꯥꯁꯤꯡꯗ ꯂꯧ ꯏꯪꯈꯣꯜ ꯆꯣꯝꯂꯞ ꯌꯣꯟꯁꯤꯜꯂꯝꯗꯨꯅ ꯍꯧꯅꯈꯤꯕ ꯍꯧꯅꯔꯛꯈꯤ꯫ ꯃꯤꯇꯣꯞꯅ ꯃꯁꯤꯡ ꯁꯨꯝ ꯍꯦꯟꯖꯤꯜꯂꯛꯄꯗꯒꯤ ꯂꯦꯝꯍꯧꯔꯤꯕ ꯈꯔꯁꯤꯡꯗꯨꯁꯨ ꯈꯨꯜ ꯊꯥꯗꯣꯛꯄ ꯇꯥꯈꯤ꯫ ꯑꯁꯨꯝꯅ ꯃꯇꯝ ꯈꯪꯗ꯭ꯔꯕ ꯃꯄꯥ ꯃꯄꯨ ꯍꯥꯛꯇꯛꯇꯒꯤ ꯆꯥꯔꯣꯟ ꯀꯌꯥ ꯂꯤꯁꯥꯡ ꯁꯤꯠꯅ ꯄꯥꯜꯂꯝꯂꯕ ꯃꯩꯇꯩ ꯈꯨꯡꯒꯪ ꯑꯃ ꯄꯨꯡꯃꯨꯠ ꯃꯨꯠꯈꯤ꯫ ꯍꯧꯈꯤꯕ ꯋꯥꯔꯤ ꯀꯌꯥꯗꯨ ꯅꯤꯡꯁꯤꯡꯗꯨꯅ ꯈꯜꯂꯨꯔꯒ ꯊꯃꯣꯏꯒꯤ ꯃꯩꯆꯥꯛ ꯄꯨꯕ ꯉꯝꯂꯛꯇꯦ꯫ ꯃꯣꯍꯦꯟ ꯃꯐꯝ ꯑꯗꯨꯗ ꯀꯨꯏꯅ ꯂꯩꯅꯤꯡꯂꯛꯇ꯭ꯔꯦ꯫ ꯍꯜꯂꯒꯦ ꯈꯜꯂꯗꯨꯅ ꯂꯥꯏꯁꯪꯗꯒꯤ ꯀꯨꯝꯊꯔꯛꯏ꯫ ꯑꯗꯨꯕꯨ ꯑꯃꯨꯛ ꯈꯜꯂꯛꯈꯤ, ꯑꯁꯤ ꯌꯧꯅ ꯂꯥꯛꯂꯒ ꯃꯇꯝ ꯁꯥꯡꯅ ꯎꯅꯈꯤꯗ꯭ꯔꯕ ꯃꯖꯨꯝꯗꯥꯔ ꯕꯥꯕꯨꯒꯤ ꯏ ꯄꯥꯎ ꯑꯃꯇꯪꯗꯤ ꯂꯧꯈꯤꯕ ꯐꯩꯅ꯫ ꯑꯗꯨꯒꯤꯁꯨ ꯃꯊꯛꯇ ꯃꯈꯣꯏꯒꯤ ꯍꯥꯟꯅꯒꯤ ꯌꯨꯝꯐꯝꯗꯨꯁꯨ ꯑꯔꯣꯏꯕ ꯑꯣꯏꯅ ꯑꯃꯨꯛꯇꯪ ꯌꯦꯡꯅꯤꯡꯕꯒꯤ ꯃꯩꯅ ꯃꯣꯍꯦꯟꯕꯨ ꯃꯈꯣꯏꯒꯤ ꯍꯥꯟꯅꯒꯤ ꯌꯨꯝꯐꯝ ꯏꯪꯈꯣꯜꯂꯣꯝꯗꯨꯗ ꯊꯧꯖꯤꯜꯂꯛꯇꯨꯅ ꯊꯃꯣꯏ ꯃꯤꯍꯨꯜ ꯗꯤꯡ ꯗꯤꯡ ꯆꯪꯁꯤꯜꯂꯛꯏ꯫ ꯌꯨꯝꯁꯥ ꯑꯣꯟꯊꯣꯛꯂꯝꯂꯕꯁꯨ ꯏꯪꯈꯣꯜꯗꯤ ꯃꯍꯧꯁꯥꯒꯤ ꯃꯑꯣꯡꯗꯨꯗ ꯑꯗꯨꯝ ꯂꯩꯔꯝꯕ ꯎꯕꯗꯨꯗ ꯃꯣꯍꯦꯟ ꯊꯣꯡꯒꯥꯜ ꯍꯦꯛ ꯀꯥꯟꯁꯤꯟꯕꯗ ꯃꯁꯥꯗ ꯊꯨꯛ ꯂꯥꯎꯕ ꯑꯃ ꯐꯥꯎꯏ꯫ ꯃꯁꯥꯃꯛꯀꯤ ꯃꯌꯨꯝꯃꯛꯇꯗ ꯆꯪꯂꯛꯄꯒꯨꯝꯅ ꯑꯉꯛꯄ ꯏꯊꯤꯜ ꯑꯃꯗ ꯇꯥꯎꯈꯤꯕꯒꯨꯝꯅꯁꯨ ꯇꯧꯔꯛꯏ꯫ "ꯀꯅꯥ ꯑꯣꯏꯕꯤꯔꯕꯅꯣ? ꯀꯅꯥꯕꯨ ꯊꯤꯕ ꯂꯥꯛꯄꯅꯣ?" ꯊꯣꯡꯒꯥꯜ ꯂꯥꯟꯁꯤꯟꯕꯗ ꯎꯅꯔꯤꯕ ꯃꯁꯥ ꯃꯎ ꯗꯤꯛ ꯗꯤꯛ ꯂꯥꯎꯕ ꯅꯍꯥ ꯃꯆꯥꯗꯨꯅ ꯍꯪꯂꯛꯄꯗꯨꯗ ꯃꯣꯍꯦꯟ ꯒ꯭ꯌꯥꯟ ꯈꯔ ꯂꯥꯛꯄꯒꯨꯝ ꯇꯧꯏ꯫ "ꯁꯤꯕꯨ ꯃꯖꯨꯝꯗꯥꯔ ꯕꯥꯕꯨꯒꯤ ꯌꯨꯝ ꯅꯠꯇꯕꯔꯥ ꯏꯕꯨꯡꯉꯣ?" "ꯃꯥꯅꯤ, ꯑꯩꯁꯦ ꯏꯕꯨꯡꯉꯣ ꯁꯤꯒꯤ ꯌꯨꯝꯐꯝꯁꯤꯒꯤ ꯃꯄꯨ ꯑꯣꯏꯔꯝꯂꯕꯅꯤꯅꯦ", ꯋꯥꯈꯜꯒꯤ ꯏꯍꯨꯜ ꯑꯃꯗ ꯃꯣꯍꯦꯟꯅ ꯍꯥꯏꯗꯣꯛꯈꯤꯕꯅꯤ꯫ "ꯀꯔꯤ, ꯑꯩꯈꯣꯏꯒꯤ ꯌꯨꯝꯐꯝꯁꯤꯒꯤ ꯃꯄꯨ ꯍꯥꯏꯕ? ꯂꯝꯗꯥꯕꯤ ꯇꯧꯕ ꯂꯥꯛꯄꯤꯔꯤꯕꯔꯣ?" ꯅꯍꯥ ꯃꯆꯥꯗꯨꯅ ꯀꯔꯤ ꯈꯜꯂꯨꯔꯒ ꯏꯐꯤꯡ ꯐꯤꯡꯅ ꯍꯣꯠꯆꯤꯜꯂꯛꯄꯗꯨꯗ ꯃꯣꯍꯦꯟꯅ ꯃꯈꯥ ꯇꯥꯏ, "ꯅꯠꯇꯦ ꯏꯕꯨꯡꯉꯣ, ꯑꯩꯅ ꯍꯥꯏꯕꯗꯤ ꯏꯪꯈꯣꯜ ꯑꯁꯦ ꯉꯁꯤꯗꯒꯤ ꯆꯍꯤ 15ꯔꯣꯝꯒꯤ ꯃꯃꯥꯡꯗ ꯃꯖꯨꯝꯗꯥꯔ ꯕꯥꯕꯨꯅ ꯑꯩꯉꯣꯟꯗꯒꯤ ꯂꯩꯈꯤꯕꯅꯤ ꯍꯥꯏꯕꯅꯤ"꯫ ꯅꯨꯄꯥ ꯃꯆꯥꯗꯣ ꯍꯧꯖꯤꯛꯇ ꯒ꯭ꯌꯥꯟ ꯈꯔ ꯇꯥꯔ ꯃꯥꯜꯂꯦ꯫ ꯃꯣꯍꯦꯟꯅ ꯈꯜꯂꯤ, ꯍꯧꯖꯤꯛꯀꯥꯟꯒꯤ ꯑꯉꯥꯡꯁꯤꯡꯁꯦ ꯆꯝꯅ ꯋꯥꯔꯤ ꯁꯥꯕ ꯌꯥꯗ꯭ꯔꯦ꯫ "ꯐꯝꯕꯤꯌꯨ, ꯑꯩꯈꯣꯏꯒꯤ ꯕꯕꯥ ꯇꯥꯛꯂꯨꯈꯤꯒꯦ",
ꯍꯥꯏꯔꯝꯂꯒ ꯅꯍꯥ ꯃꯆꯥꯗꯣ ꯏꯃꯨꯡꯂꯣꯝꯗ ꯆꯪꯈꯤ꯫ ꯉꯥꯏꯍꯥꯛ ꯃꯇꯨꯡꯗ ꯏꯃꯨꯡꯂꯣꯝꯗꯒꯤ ꯃꯈꯣꯏꯒꯤ ꯃꯔꯣꯜꯗ ꯅꯨꯡꯊꯤꯜ ꯉꯥꯏꯍꯥꯛꯇꯪ ꯄꯣꯊꯥꯒꯦ ꯇꯧꯕꯁꯤꯗ ꯍꯥꯎ ꯅꯨꯄꯥ ꯑꯃ ꯂꯥꯛꯂꯤ ꯍꯥꯏꯕꯁꯤꯕꯨ ꯀꯅꯥꯅꯣ? ꯉꯥꯡꯂꯒ ꯃꯖꯨꯝꯗꯥꯔ ꯕꯥꯕꯨ ꯊꯣꯔꯛꯏ꯫ ꯃꯈꯣꯏꯅꯤ ꯃꯇꯝ ꯁꯥꯡꯅ ꯎꯅꯈꯤꯗꯕꯒꯤ ꯍꯧꯅꯕꯤ ꯑꯃꯅ ꯑꯃꯕꯨ ꯁꯛ ꯂꯥꯛꯄꯗ ꯆꯃꯝꯅꯩ꯫ ꯉꯥꯏꯍꯥꯛ ꯋꯥꯔꯤ ꯋꯥꯇꯥꯏ ꯁꯥꯟꯅꯔꯕ ꯃꯇꯨꯡꯗ ꯅꯤꯡꯊꯤꯅ ꯈꯪꯅꯔꯛꯏ, ꯑꯃꯅ ꯑꯃꯒꯤ ꯏ ꯄꯥꯎ ꯂꯧꯅꯩ꯫ ꯃꯈꯣꯏꯅꯤꯒꯤ ꯋꯥꯔꯤꯗꯒꯤ ꯃꯖꯨꯝꯗꯥꯔꯅ ꯌꯥꯝꯅ ꯑꯉꯛꯄ ꯃꯑꯣꯡꯗ ꯌꯨꯝꯐꯝ ꯌꯥꯎꯗꯕ ꯋꯥꯐꯝ ꯑꯃ ꯄꯜꯂꯛꯄꯗ ꯃꯣꯍꯦꯟ ꯆꯉꯛ ꯉꯛꯅ ꯂꯩ꯫ ꯌꯥꯝꯅ ꯊꯥꯖꯗꯅ ꯃꯖꯨꯝꯗꯥꯔꯅ ꯒꯤꯠ ꯅꯝꯁꯤꯜꯂꯛꯄꯒꯤ ꯋꯥꯅꯤ, "ꯑꯗꯣꯝꯅ ꯌꯨꯝ ꯍꯦꯛ ꯍꯣꯡꯈꯤꯕꯗꯒꯤ ꯄꯥꯎꯀ ꯑꯃꯠꯇ ꯄꯤꯔꯛꯈꯤꯗ꯭ꯔꯦ꯫ ꯑꯩꯉꯣꯟꯗꯒꯤ ꯂꯨꯄꯥ 2,000 ꯍꯦꯟꯅ ꯂꯧꯈꯤꯕꯗꯨꯁꯨ ꯑꯗꯨꯝ ꯁꯤꯡꯂꯝꯗ꯭ꯔꯦ꯫ ꯉꯁꯤ ꯐꯥꯎꯕꯒꯤ ꯁꯦꯟꯗꯣꯏ ꯄꯥꯔꯨꯔꯕꯗꯤ ꯌꯧꯔꯅꯤ꯫ ꯑꯗꯨꯕꯨ ꯑꯩ ꯗꯥꯕꯤ ꯇꯧꯖꯔꯔꯣꯏ, ꯁꯦꯂꯦꯞꯇꯨꯗꯪꯒꯗꯤ ꯄꯤꯕꯤꯔꯝꯃꯣ"꯫ "ꯀꯔꯤ ꯋꯥꯅꯣ ꯍꯥꯏꯕꯤꯔꯤꯁꯤꯕꯣ? ꯑꯩꯗꯤ ꯂꯝꯒꯤ ꯂꯦꯞꯅꯈꯤꯕ ꯃꯃꯜ ꯅꯠꯇꯕꯤꯗ ꯑꯍꯦꯟꯕ ꯁꯦꯜ ꯑꯃꯠꯇꯁꯨ ꯂꯧꯈꯤꯕ ꯂꯩꯇꯦꯅ"꯫ ꯃꯣꯍꯦꯟꯗꯤ ꯎꯗꯒꯤ ꯇꯥꯕꯒꯨꯝ ꯄꯪꯈ꯭ꯔꯦ꯫ ꯃꯈꯣꯏꯅꯤ ꯂꯧꯏ ꯂꯧꯗꯦ ꯍꯥꯏꯕꯒꯤ ꯋꯥꯌꯦꯠꯅꯔꯛꯏ꯫ ꯃꯖꯨꯝꯗꯥꯔ ꯃꯄꯥ ꯃꯆꯥꯅ ꯃꯥꯕꯨ ꯁꯦꯜꯍꯥꯠꯄ ꯃꯤ ꯍꯥꯏꯕꯅꯆꯤꯡꯕ ꯙꯝꯀꯤ ꯇꯧꯗꯨꯅ ꯃꯈꯣꯏ ꯃꯌꯨꯝꯗꯒꯤ ꯇꯥꯟꯊꯣꯔꯛꯏ꯫ ꯃꯣꯍꯦꯟ ꯁꯥꯎꯅꯤꯡꯕ ꯑꯃꯁꯨꯡ ꯏꯀꯥꯏ ꯅꯨꯡꯁꯤ ꯌꯥꯅꯗꯨꯅ ꯃꯁꯥ ꯄꯨꯝꯕ ꯊꯛ ꯊꯛ ꯅꯤꯛꯏ꯫ ꯃꯖꯨꯝꯗꯥꯔꯒꯨꯝꯕ ꯃꯤꯔꯝꯗꯒꯤ ꯍꯣꯡꯂꯛꯄ ꯃꯤꯇꯣꯞꯁꯤꯡꯒꯤ ꯂꯤꯆꯠ ꯁꯥꯖꯠꯀꯤ ꯃꯔꯝꯗ ꯃꯤꯅ ꯉꯥꯡꯅꯔꯤꯕꯁꯤꯡꯗꯣ ꯉꯁꯤꯗꯤ ꯃꯃꯤꯠꯃꯛꯅ ꯎꯔꯦ꯫ ꯃꯣꯍꯦꯟ ꯄꯨꯟꯁꯤꯗ ꯑꯃꯨꯛ ꯍꯟꯅ ꯀꯥꯎꯕ ꯉꯝꯂꯔꯣꯏꯗꯕ ꯏꯀꯥꯏꯕ ꯃꯥꯏꯊꯤꯕꯒꯤ ꯄꯨꯉꯝꯗꯕ ꯄꯣꯠꯂꯨꯝ ꯑꯃ ꯄꯨꯗꯨꯅ ꯃꯤꯂꯨ ꯑꯅꯤꯃꯛ ꯏꯔꯥ ꯆꯦꯟꯗꯨꯅ ꯃꯖꯨꯝꯗꯥꯔ ꯈꯣꯏꯗꯒꯤ ꯊꯣꯔꯛꯇꯨꯅ ꯅꯤꯡꯂꯣꯝꯗ ꯍꯟꯅ ꯌꯦꯡꯂꯝꯗꯅ ꯂꯝꯕꯤꯒꯤ ꯒꯥꯔꯤ ꯈꯥꯝꯐꯝꯗ ꯆꯨꯝꯗ꯭ꯔꯤꯡ ꯂꯥꯛꯏ꯫ ꯒꯥꯔꯤ ꯊꯥꯒꯦ ꯇꯧꯔꯛꯄꯗ ꯃꯥꯅ ꯐꯝꯂꯤꯕ ꯊꯣꯡꯅꯥꯎ ꯃꯄꯥꯟꯂꯣꯝꯗꯒꯤ ꯃꯅꯥꯀꯣꯡ ꯃꯌꯥꯗꯨꯗ ꯍꯥꯏꯔꯛꯄꯒꯨꯝ ꯇꯥꯕꯒꯨꯝ ꯇꯧꯈꯤ, "ꯏꯕꯨꯡꯉꯣ ꯃꯣꯍꯦꯟ, ꯈꯨꯟꯒꯥꯏ ꯂꯩꯀꯥꯏ ꯍꯟꯕ ꯃꯤ ꯍꯥꯏꯕꯗꯣ ꯅꯪꯅꯤ"꯫ ꯈꯣꯟꯖꯦꯜ ꯑꯗꯣ ꯆꯍꯤ ꯀꯌꯥ ꯃꯃꯥꯡꯗ ꯂꯩꯈꯤꯗ꯭ꯔꯕ ꯈꯨꯔꯥꯗꯨꯒꯤ ꯈꯣꯟꯖꯦꯜꯗꯨꯃꯛꯅꯤ꯫ ꯑꯗꯨꯕꯨ ꯃꯄꯥꯟꯂꯣꯝꯗ ꯌꯦꯡꯊꯣꯔꯛꯈꯤꯕꯗꯗꯤ ꯁꯛꯈꯪꯅꯕ ꯀꯅꯥꯃꯠꯇꯁꯨ ꯂꯩꯔꯝꯕ ꯎꯗꯦ꯫ ꯒꯥꯔꯤ ꯂꯦꯞꯇꯅ ꯆꯦꯜꯂꯤ꯫ ꯃꯣꯍꯦꯟꯗꯤ ꯈꯜꯂꯨꯔꯒ ꯅꯤꯡꯉꯝꯂꯛꯇꯦ꯫ ꯃꯤꯂꯨ ꯑꯅꯤꯃꯛ ꯄꯤꯔꯥꯡꯅ ꯆꯣꯠꯂꯛꯏ꯫